Wari Safuna Tabirabasingbu Taram na Okchari. Ngasigi tangkak asi mayam da kudol tamjadringaida ningsing jaba amana. Wari asi wakal na sagatuna ijaba wari ni. Masida yauriba kudingmak asi kanagumbi amataga mari lainajadi. Pomnamak wakal na sagatjaduna tabirabasingi nungay na bagidamak semjakibani. Loinana nungay raba wari kaya ama matam chana taba fangbina bagidamak channel asibu subscribe tobaga loinana like comment tobiramo. Masiga loinana lobirasi thadoi waheng bangi tom thin nganbi ani suba tangka. Premi phamlambadagi phuk hogalai. Mihundu khongjal khara yankhalai. Talaktuda kwak kharasu lakna khongba tarai. Khongji makolsu tarai. Anakbadagi malai makoldo. Fencing ikoi na tawbani. Adubo kanagumba ama pakthaduna chatpagi mawongda mi amagi nanggangi saruk urai. Khongkapto mamangda khara thangrai. Aduga kananu khanna kuning kanglap yengloi. Yenglak le khangba male senchat chatpagum yangna chatkre. Premi sakhumda amuk prap changlaktuna ising glass ama thakchinduna masadu taptha hannaba hotnajai. Magi wakalda pumnamak asi imung aduna mabu nungsidaba pamdabadagi haihanningdaba oina khali. Aduna ma hena sauninggo phaurakle. Tanjadumaktadani lonsinduna thamba thongnau adu khangang hangdorai. Premi makutta pairamba glass tu laimaida khanghongtana taki. Nungsit kanna sitpasu nate adubo karamnanu khangde. Thongnau adu khanghang hangdorakleba do. Jinga mathak adu karino mana sangna khotpagi makhol tarai. Wakalda hawdonggumba uchigumba oiramgadra khanduna he kanage hawdongnone he ahing nungthal naidagai kari imungno punsida thengnaraktre aibu kadaida thengnarubana tawrisibo he khumune he hawdong nangbo mana asumna kanna laurakpasida wachet amana kanna kalambagi mawongda jinga mathaktuda khangkan kalamlaga makhondu tuminna laikre. Premi amuk tung onthoktuno yenglubada ngasai hanglakpu thongnaudu puna pansilaga lonsintuna leiramle. Premi ingak ngai imungsi karigumba amadi tawre haibasi khangi. Asumna numidang wairamgi matam yoraklabada Premi di isi na tumli. Paikombasu sauning libanina mangonda wa amatang anglamda tumin na thokre. Manem ibema na changlaktuna hawdorakle. Ibema nangbu na sangamdrabarne. Numidang wairam ore duk taw moy kananaba tawro laone. Premi tana tasinade. Yawonduna mamay laythoki. Manem ibema na amuksu harai. Premi tabro nangbo. Premi khang sau kalai. Aduga phuk hawgalaktuna khumlai. Karino ima ngakang pothaba sida imana dum tawrsu yai. Nahan kai ai leitringaida kanana tawrongge. Mana asi hek haiba loibaga mapa chanana paikhomba changlakpaduda Premi mafi kalamlaga sau lauduna thokre. Manem ibemadi thabak yeire. Ngarang talakpa mamogi matawduda paikhombasu mama leibaduda wa kanna haiba ngamdraduna tumin leptuna Premi na chatkiba aduda mamit khana yengduna lei. Numidangi matamsu yausalakle. Paikhomba manggongi churi taphamda phamduna lei. Ningsinglai. Mamangai thokiba thauthok mayamdo. Chahi kharaki mamangni. Imungda kappa laubagi makhol tana thale. Naitom sachabini haiduna tom thinganbi kaukibani. Adubo machagi hakchangna mafam marang khangdana asibo oina phangbada angawbi onbani mamado. Mihat puputho uhaiduna laikai mayamda natana Manipur pumba irang horakle. Yengbada
ꯑꯀꯤꯕ ꯐꯥꯎꯔꯦ ꯑꯗꯨ ꯊꯣꯠꯂꯤꯕꯤ ꯍꯛꯆꯥꯡꯗꯨꯗ ꯐꯤ ꯊꯨꯡꯗ꯭ꯔꯦ ꯃꯆꯤ ꯃꯆꯤ ꯈꯥꯝꯇꯦꯛꯄꯒꯤ ꯃꯐꯝꯅ ꯂꯩꯇꯦꯡꯂꯦ ꯍꯛꯆꯥꯡꯗꯣ ꯉꯧꯔꯣꯛ ꯉꯧꯕꯤ ꯇꯕꯨꯞ ꯇꯕꯨꯞ ꯂꯥꯎꯕꯤ ꯁꯅꯥ ꯍꯛꯆꯥꯡ ꯀꯨꯏꯔꯕ ꯑꯁꯤꯕ ꯍꯛꯆꯥꯡ ꯑꯣꯏꯕꯅ ꯏꯃꯨ ꯃꯨꯁꯤꯜꯂꯦ ꯃꯥꯏꯒꯤ ꯁꯔꯨꯛꯁꯨ ꯏꯁꯤꯡ ꯑꯁꯥꯕ ꯍꯩꯖꯤꯟꯈꯤꯕꯒꯤ ꯄꯣꯛꯊꯣꯛꯂꯦ ꯑꯁꯨꯝꯅ ꯀꯞꯄ ꯂꯥꯎꯕ ꯃꯤꯀꯨꯞꯇꯨꯗ ꯃꯤꯍꯥꯠꯄ ꯐꯪꯂꯦ ꯍꯥꯏꯅ ꯃꯍꯩ ꯃꯍꯩ ꯃꯌꯥꯝ ꯄꯨꯟꯅ ꯆꯪꯂꯛꯏ ꯄꯨꯂꯤꯁ ꯃꯌꯥꯝ ꯑꯃꯁꯨ ꯏꯀꯣꯏ ꯀꯣꯏꯁꯤꯟꯗꯨꯅ ꯃꯤꯍꯥꯠꯄ ꯑꯗꯨ ꯃꯃꯥꯏ ꯃꯃꯤꯠ ꯄꯨꯟꯁꯤꯟꯗꯨꯅ ꯄꯨꯁꯤꯜꯂꯛꯏ ꯈꯥꯡꯕ ꯉꯝꯗ꯭ꯔꯦ ꯃꯃꯥ ꯑꯣꯏꯕꯤꯒꯤ ꯊꯃꯣꯏꯗꯣ ꯃꯆꯥꯒꯤ ꯊꯋꯥꯏ ꯂꯧꯈꯤꯕ ꯃꯤꯁꯛꯅꯤ ꯈꯜꯂꯒ ꯐꯥꯊꯕ ꯉꯝꯗ꯭ꯔꯦ ꯊꯃꯣꯏꯗꯣ ꯂꯩꯔꯝꯕ ꯄꯣꯠ ꯄꯥꯏꯗꯨꯅ ꯃꯤꯍꯥꯠꯄꯗꯨ ꯇꯝꯅ ꯆꯦꯟꯁꯤꯜꯂꯛꯏ ꯑꯗꯨꯕꯨ ꯄꯨꯂꯤꯁꯅ ꯆꯦꯛꯁꯤꯟꯅ ꯉꯥꯛꯄꯅ ꯀꯔꯤꯁꯨ ꯊꯣꯏꯗꯣꯛꯄꯗꯤ ꯇꯧꯍꯧꯗ꯭ꯔꯦ ꯑꯗꯨꯕꯨ ꯃꯊꯛ ꯊꯣꯡꯕꯁꯤꯡꯒꯤ ꯌꯥꯊꯪꯅ ꯄꯨꯂꯤꯁ ꯁ꯭ꯇꯦꯁꯟ ꯇꯝꯅ ꯄꯨꯔꯛꯂꯦ ꯃꯤꯍꯥꯠꯄꯗꯨ ꯃꯥꯅꯤ ꯌꯨꯝꯊꯪꯅꯅ ꯍꯦꯛ ꯂꯩꯔꯤꯕ ꯄꯥꯏꯈꯣꯝꯕꯒꯤ ꯃꯅꯥꯎꯅꯨꯄꯥꯅ ꯊꯕꯛ ꯑꯗꯨ ꯄꯥꯡꯊꯣꯛꯈꯤꯕꯅꯤ ꯅꯣꯡꯃ ꯏꯪꯈꯣꯜꯒꯤ ꯃꯇꯥꯡꯗ ꯈꯔ ꯎꯈꯠꯅꯈꯤ ꯑꯃꯗꯤ ꯄꯥꯏꯈꯣꯝꯕꯒꯤ ꯃꯅꯥꯎꯅꯨꯄꯥ ꯊꯦꯝꯕꯨꯡꯅ ꯐꯠꯇꯕ ꯋꯥꯈꯜꯅ ꯂꯥꯛꯀꯠꯈꯤꯗꯨꯅ ꯂꯃꯟ ꯁꯤꯡꯅꯕꯒꯤ ꯑꯁꯥ ꯇꯧꯈꯤ ꯏꯃꯨꯡꯗꯨꯒꯤ ꯑꯁꯣꯟꯕ ꯃꯐꯝ ꯊꯤꯔꯛꯄꯗ ꯄꯤꯛꯂꯤꯕꯤ ꯅꯥꯏꯇꯣꯝ ꯁꯥꯠꯆꯕꯤ ꯇꯣꯝꯊꯤꯟ ꯉꯥꯟꯕꯤꯗ ꯇꯥꯈꯤꯕꯅꯤ ꯇꯝꯊꯤꯅ ꯁꯔꯥꯛ ꯇꯝꯕꯤꯔꯕ ꯃꯇꯨꯡ ꯃꯁꯛ ꯈꯪꯗꯅꯕꯅꯤ ꯍꯥꯏꯗꯨꯅ ꯕ꯭ꯔꯨꯡ ꯕ꯭ꯔꯨꯡ ꯁꯧꯕ ꯏꯁꯤꯡ ꯑꯁꯥꯕꯅ ꯃꯃꯥꯏꯗ ꯑꯃꯨꯛ ꯍꯩꯖꯤꯟꯕꯤꯕꯅꯤ ꯑꯆꯧꯕ ꯑꯀꯪꯕ ꯋꯥꯅ ꯆꯩꯐꯝ ꯅꯥꯏꯅ ꯃꯃꯥꯅ ꯈꯨꯄꯥꯛꯅ ꯐꯥꯎ ꯊꯥꯖꯗ꯭ꯔꯤꯕꯤ ꯃꯆꯥ ꯅꯤꯡꯉꯣꯜꯕꯨ ꯇꯞ ꯇꯥꯕ ꯃꯈꯩ ꯐꯨꯕꯤꯈꯤ ꯊꯋꯥꯏ ꯌꯥꯎꯗ꯭ꯔꯕꯤ ꯍꯛꯆꯥꯡꯗꯨ ꯂꯩꯀꯥꯏꯗꯨꯒꯤ ꯏꯃꯣꯠ ꯃꯣꯠꯂꯕ ꯑꯃꯨꯕ ꯃꯆꯨ ꯑꯣꯜꯂꯕ ꯅꯥꯀꯟ ꯅꯥꯀꯟꯗꯅ ꯅꯥꯄꯤꯅ ꯏꯁꯣꯡ ꯁꯣꯡꯖꯤꯜꯂꯕ ꯗ꯭ꯔꯦꯟ ꯑꯗꯨꯗ ꯊꯥꯗꯔꯝꯈꯤ ꯀꯔꯝꯕ ꯄꯨꯛꯆꯦꯜꯅꯣ ꯑꯉꯥꯡꯗꯨꯅ ꯀꯔꯤ ꯂꯥꯟꯈꯤꯕꯒꯤꯅꯣ ꯃꯉꯣꯟꯗ ꯀꯔꯤ ꯄꯦꯟꯗꯕ ꯂꯩꯕꯒꯤ ꯑꯗꯨꯛ ꯇꯝꯊꯤꯅ ꯁꯔꯥꯛ ꯇꯝꯕꯤꯕꯗꯤ ꯀꯔꯝꯕ ꯃꯃꯥ ꯃꯄꯥꯅ ꯈꯥꯡꯕ ꯉꯝꯒꯅꯤ ꯃꯔꯥꯜꯒꯤ ꯆꯩꯔꯥꯛꯅ ꯊꯦꯝꯕꯨꯡ ꯆꯍꯤ 10 ꯖꯦꯜꯗ ꯂꯩꯕ ꯍꯥꯏꯅ ꯌꯥꯊꯪ ꯐꯪꯈꯤ ꯄꯥꯏꯈꯣꯝꯕꯒꯤ ꯃꯃꯥꯅ ꯃꯥꯒꯤ ꯂꯦꯡꯖꯨꯝꯗ ꯊꯦꯡꯂꯛꯄꯗ ꯃꯪꯗꯨꯅ ꯂꯩꯔꯝꯕꯗꯨ ꯒ꯭ꯌꯥꯟ ꯈꯪꯂꯛꯂꯛꯏ ꯈꯜꯂꯨꯕꯗ ꯇꯨ ꯆꯨꯡꯏ ꯊꯣꯛꯈꯤꯕ ꯊꯧꯗꯣꯛꯁꯤꯡꯗꯣ ꯄꯥꯏꯈꯣꯝꯕ ꯃꯃꯥꯗ ꯑꯣꯟꯁꯤꯟꯗꯨꯅ ꯍꯥꯏꯔꯛꯏ ꯏꯃꯥ ꯀꯣꯊꯤꯒꯨꯝꯕ ꯑꯃꯇ ꯌꯦꯡꯊꯣꯛꯁꯤꯔꯥ ꯃꯃꯥꯁꯨ ꯇꯞꯅ ꯐꯝꯊꯔꯒ ꯍꯥꯏꯔꯛꯏ ꯑꯩꯁꯨ ꯈꯜꯂꯤꯕꯅꯤ ꯃꯣꯏꯒꯤ ꯌꯨꯝꯐꯝ ꯃꯄꯥꯁꯤ ꯂꯥꯏ ꯐꯖꯅ ꯈꯨꯔꯨꯝ ꯊꯣꯛꯂꯒ ꯂꯥꯏꯁꯪ ꯑꯃ ꯁꯥꯕ ꯗꯔꯀꯥꯔ ꯑꯣꯏꯔꯗꯤ ꯁꯥꯕꯤꯁꯤꯔ ꯈꯜꯂꯤ ꯄꯥꯏꯈꯣꯝꯕ ꯁꯥꯡꯅ ꯁꯣꯔ ꯍꯣꯟꯗꯣꯛꯂꯒ ꯑꯊꯨꯕꯗ ꯇꯧꯅꯅꯕ ꯇꯧꯁꯤ ꯍꯥꯟꯅꯗꯤ ꯂꯥꯏꯐꯝ ꯀꯟꯕ ꯌꯨꯝꯐꯝꯅꯦꯁꯨ ꯍꯥꯏꯅꯩ ꯃꯃꯥꯡꯒꯤ ꯃꯇꯝꯗꯁꯨ ꯃꯣꯏꯒꯤ ꯌꯨꯝꯐꯝꯁꯤ ꯃꯤꯁꯤ ꯃꯤꯅꯥ ꯊꯣꯛꯀꯅꯤ ꯌꯨꯝꯒꯤ ꯂꯥꯏ ꯃꯌꯥꯛ ꯀꯜꯂꯤ ꯍꯥꯏꯈꯤ ꯍꯥꯏꯅꯁꯨ ꯇꯥꯏ ꯐꯅ ꯀꯨꯏꯅ ꯃꯃꯥ ꯃꯆꯥ ꯋꯥꯔꯤ ꯁꯥꯔꯤ ꯑꯍꯤꯡ ꯅꯣꯡꯌꯥꯏꯒꯤ ꯃꯇꯝ ꯌꯧꯁꯤꯜꯂꯛꯂꯦ ꯄ꯭ꯔꯦꯃꯤꯗꯤ ꯃꯁꯥꯗꯨ ꯃꯊꯣꯡ ꯃꯔꯝ ꯈꯪꯗꯅ ꯄꯪꯁꯥꯎꯗ ꯁꯥꯎꯔꯤ ꯇꯨꯝꯊꯕ ꯌꯥꯗ꯭ꯔꯦ ꯑꯍꯤꯡꯗꯣ ꯃꯁꯥꯗꯨ ꯄꯪꯈꯪꯗ ꯈꯪꯕꯒꯨꯝ ꯑꯃꯨꯛ ꯑꯃꯨꯛꯁꯨ ꯐꯨꯛ ꯐꯨꯛ ꯍꯧꯒꯠꯂꯛꯏ ꯁꯣꯟꯊꯥꯡꯅꯅ ꯇꯥꯔꯛꯏ ꯑꯔꯥꯞꯄꯗ ꯃꯤ ꯋꯥꯔꯤ ꯁꯥꯕꯒꯤ ꯈꯣꯟꯖꯦꯜ ꯇꯥꯔꯤꯕꯗꯨ ꯍꯦꯟꯅ ꯐꯖꯅ ꯇꯥꯅꯅꯕ ꯍꯣꯠꯅꯔꯛꯏ ꯈꯣꯟꯖꯦꯜꯗꯨ ꯅꯨꯄꯤ ꯑꯃꯒꯤ ꯈꯣꯟꯖꯦꯜꯅꯤ ꯑꯃꯨꯛꯁꯨ ꯐꯖꯅ ꯇꯥꯔꯛꯏ ꯃꯤ ꯀꯌా ꯋꯥ ꯉꯥꯡꯅꯕꯒꯤ ꯃꯃꯥꯅ ꯍꯥꯏꯔꯛꯏ ꯏꯆꯥꯊꯣꯏ ꯂꯥꯛꯑꯣ ꯃꯃꯥꯒꯤ ꯅꯥꯛꯇ ꯏꯁ ꯆꯦꯜꯂꯤꯁꯤ ꯌꯦꯡꯉꯨꯅꯦ ꯃꯣꯏꯕꯥ ꯃꯈꯣꯡ ꯏꯇꯦꯟ ꯇꯦꯟꯕꯁꯤꯅ ꯃꯄꯥꯅ ꯍꯩꯔꯦ ꯏꯆꯥ ꯊꯣꯏꯕꯤ ꯆꯠꯄ ꯍꯩꯔꯦ ꯂꯥꯛꯑꯣ ꯄꯄꯥꯒꯤ ꯅꯥꯛꯇ ꯂꯥꯛꯑꯣ ꯆꯠꯂꯣ ꯃꯇꯩ ꯃꯅꯥꯎ ꯄꯨꯟꯅ ꯅꯣꯛꯃꯤꯟꯅꯩ ꯄ꯭ꯔꯦꯃꯤ ꯋꯥꯈꯜꯗ ꯇꯨꯃꯤꯟꯅ ꯈꯜꯂꯤ ꯑꯁꯨꯛ ꯊꯦꯡꯂꯕ ꯑꯍꯤꯡꯁꯤꯗ ꯀꯅꯥꯒꯤ ꯏꯃꯨꯡꯅꯣꯅꯦ ꯑꯁꯨꯛ ꯂꯥꯡꯉꯤꯁꯤꯕꯣ ꯍꯩꯅꯖꯗꯦꯗ ꯑꯩ ꯃꯣꯏ ꯂꯩꯀꯥꯏꯁꯦ ꯑꯁꯨꯝꯅ ꯈꯟꯗꯨꯅ ꯑꯃꯨꯛ ꯃꯥꯏꯀꯩ ꯑꯃꯗ ꯌꯥꯎꯋꯜꯂꯤ ꯑꯃꯨꯛꯁꯨ ꯇꯥꯔꯛꯏ ꯄꯄꯥ ꯅꯦꯅꯦ ꯆꯥꯎꯕꯤꯅ
ꯑꯩꯕꯨ ꯈꯨꯜꯂꯛꯄ ꯑꯉꯥꯡꯅꯤ ꯍꯥꯏꯕ ꯑꯉꯥꯡꯗꯨꯅ ꯍꯤꯛ ꯍꯤꯛ ꯂꯥꯎꯕ ꯃꯈꯩ ꯀꯞꯇꯨꯅ ꯃꯄꯥꯗ ꯄꯥꯎ ꯑꯁꯤ ꯇꯝꯖꯩ ꯃꯃꯥ ꯏꯕꯦꯝꯃꯅꯁꯨ ꯅꯣꯛꯇꯨꯅ ꯃꯆꯥꯕꯨ ꯅꯨꯡꯁꯤꯅ ꯀꯣꯟꯕꯤꯗꯨꯅ ꯅꯠꯇꯦ ꯏꯆꯥꯗꯤ ꯏꯃꯥꯅ ꯊꯥꯕꯣꯝ ꯇꯔꯥꯅꯥꯎ ꯄꯨꯔꯒ ꯏꯇꯝꯄꯥꯛꯁꯤꯗ ꯄꯥꯝꯖꯕꯅꯤ ꯈꯣꯡꯖꯤ ꯃꯈꯣꯜ ꯖ꯭ꯔꯤꯡ ꯖ꯭ꯔꯤꯡ ꯂꯥꯎꯕ ꯇꯥꯔꯛꯏ ꯈꯣꯡꯊꯥꯡꯗꯨ ꯈꯔ ꯊꯨꯖꯤꯜꯂꯛꯏ ꯂꯥꯞꯅ ꯇꯥꯔꯝꯕꯗꯩ ꯑꯁꯨꯝ ꯅꯛꯁꯤꯜꯂꯛꯏ ꯈꯣꯟꯖꯦꯜꯗꯨ ꯌꯨꯝꯗꯨꯒꯤ ꯑꯀꯣꯏꯕꯗ ꯀꯣꯏꯅ ꯆꯦꯟꯕꯒꯨꯝ ꯇꯥꯔꯛꯏ ꯖ꯭ꯔꯤꯡ ꯖ꯭ꯔꯤꯡ ꯂꯥꯎꯕ ꯃꯈꯣꯜꯅ ꯄ꯭ꯔꯦꯃꯤ ꯀꯔꯤꯅꯣ ꯈꯟꯅ ꯈꯥꯡꯌꯦꯡ ꯌꯦꯡꯅꯤꯡꯂꯛꯄꯅꯤ ꯑꯗꯨꯅ ꯃꯥ ꯍꯤꯞꯂꯝꯕꯗꯒꯤ ꯐꯨꯛ ꯍꯧꯒꯠꯇꯨꯅ ꯀꯥꯗꯨꯒꯤ ꯊꯣꯡꯅꯥꯎ ꯑꯗꯨ ꯇꯞꯅ ꯍꯥꯡꯗꯣꯛꯇꯨꯅ ꯌꯦꯡꯉꯛꯏ ꯇꯟꯗꯟ ꯀꯌꯥ ꯀꯣꯏꯄꯥꯏ ꯄꯥꯏꯗꯨꯅ ꯂꯩꯔꯤꯕꯗꯨ ꯎꯔꯛꯏ ꯇꯟꯗꯟꯁꯤꯡ ꯑꯗꯨꯗꯒꯤ ꯈꯔ ꯍꯦꯟꯅ ꯂꯪꯕ ꯃꯉꯥꯜ ꯈꯔꯁꯨ ꯀꯣꯏꯄꯥꯏ ꯄꯥꯏꯕ ꯌꯥꯎꯔꯤ ꯇꯥꯔꯛꯏ ꯑꯉꯥꯡꯅ ꯀꯞꯄꯒꯤ ꯈꯣꯟꯖꯦꯜ ꯃꯃꯥ ꯃꯄꯥ ꯑꯅꯤꯅ ꯃꯁꯥꯒꯤ ꯃꯇꯧ ꯌꯦꯡꯖꯔꯒ ꯄꯦꯟꯅ ꯅꯣꯛꯄꯒꯤ ꯈꯣꯟꯖꯦꯜ ꯄ꯭ꯔꯦꯃꯤ ꯉꯥꯏꯍꯥꯛꯇꯤ ꯎꯔꯤꯕ ꯃꯌꯥꯝꯗꯨ ꯀꯔꯤꯅꯣ ꯈꯟꯕꯗ ꯃꯥ ꯈꯟꯐꯝ ꯊꯣꯛꯇ꯭ꯔꯦ ꯄꯥꯏꯔꯤꯕ ꯇꯟꯗꯟ ꯃꯌꯥꯝꯗꯨꯗꯤ ꯍꯦꯟꯅ ꯃꯁꯤꯡ ꯌꯥꯝꯈꯠꯂꯛꯄꯒꯨꯝ ꯇꯧꯏ ꯄ꯭ꯔꯦꯃꯤ ꯊꯣꯡꯅꯥꯎꯗꯨ ꯈꯔ ꯈꯖꯤꯛ ꯑꯃꯨꯛ ꯂꯣꯟꯁꯤꯟꯗꯨꯅ ꯑꯍꯣꯕ ꯑꯃꯗꯒꯤ ꯑꯃꯨꯛ ꯌꯦꯡꯉꯤ ꯉꯁꯥꯏ ꯀꯣꯏꯄꯥꯏ ꯄꯥꯏꯕ ꯇꯟꯗꯟ ꯃꯌꯥꯝꯗꯨ ꯂꯣꯏꯅ ꯂꯦꯞꯈ꯭ꯔꯦ ꯑꯃꯠꯇ ꯎꯗ꯭ꯔꯦ ꯈꯣꯡꯂꯝꯕ ꯍꯔꯤ ꯅꯣꯡꯅꯥꯡꯁꯨ ꯇꯨꯃꯤꯟꯅ ꯂꯩꯈ꯭ꯔꯦ ꯇꯥꯔꯝꯕ ꯈꯣꯟꯖꯦꯜ ꯀꯌꯥꯁꯨ ꯇꯥꯈꯤꯗ꯭ꯔꯦ ꯑꯍꯣꯕꯗꯒꯤ ꯌꯦꯡꯂꯛꯄꯗꯨ ꯑꯉꯥꯡꯕ ꯃꯆꯨ ꯉꯥꯛꯇ ꯑꯣꯏꯅ ꯎꯔꯦ ꯄ꯭ꯔꯦꯃꯤ ꯀꯔꯤꯅꯣ ꯈꯟꯅ ꯑꯃꯨꯛꯇꯪꯒ ꯐꯖꯅ ꯌꯦꯡꯒꯦ ꯈꯟꯗꯨꯅ ꯊꯣꯡꯅꯥꯎꯗꯨ ꯈꯪꯉꯥꯡ ꯍꯥꯡꯗꯣꯔꯛꯄꯗ ꯃꯃꯤꯠ ꯏꯉꯥꯡ ꯉꯥꯡꯕ ꯀꯅꯥꯒꯨꯝꯕ ꯑꯃ ꯃꯤꯠꯃꯥꯡꯗ ꯂꯦꯞꯇꯨꯅ ꯂꯩꯔꯝꯂꯦ ꯉꯁꯥꯏ ꯃꯈꯩ ꯎꯔꯤꯕ ꯑꯉꯥꯡꯕ ꯃꯆꯨ ꯑꯗꯨꯗꯤ ꯃꯃꯥꯡꯗ ꯂꯦꯞꯂꯤꯕꯤ ꯑꯗꯨꯒꯤ ꯑꯈꯥꯕ ꯃꯤꯠꯌꯦꯡꯒ ꯃꯤꯠꯆꯥꯟꯅꯅꯕ ꯑꯣꯏꯔꯝꯂꯦ ꯉꯁꯤꯒꯤ ꯇꯥꯡꯀꯛ ꯑꯁꯤ ꯃꯇꯥꯡ ꯑꯁꯤꯗ ꯇꯦꯟꯁꯤꯟꯖꯔꯤ ꯋꯥꯔꯤ ꯑꯁꯤꯒꯤ ꯃꯊꯪꯒꯤ ꯇꯥꯡꯀꯛ ꯑꯃ ꯑꯃꯨꯛ ꯉꯥꯏꯃꯤꯟꯅꯁꯤ